ꯑꯩꯅ ꯂꯥꯏꯔꯤꯛ ꯄꯥꯔꯤꯉꯩꯗ ꯑꯩꯈꯣꯏꯒꯤ ꯁꯟ ꯆꯪꯉꯛꯀꯦ ꯇꯧꯋꯤ ꯆꯤꯞꯊꯔꯛꯏ ꯉꯝꯕꯅꯤ ꯍꯧꯖꯤꯛꯀꯗ ꯂꯩꯔꯝꯅꯤ ꯃꯃꯆꯥ ꯃꯃꯆꯥ ꯌꯥ ꯃꯃꯆꯥ ꯑꯗ ꯆꯪꯒꯤꯅꯨ ꯆꯠꯂꯥꯎ ꯃꯃꯆꯥ ꯆꯠꯂꯥꯛꯑꯣ ꯆꯥꯎꯕꯤ ꯃꯆꯥ ꯂꯥꯛꯑꯣ ꯌꯥ ꯂꯥꯛꯑꯣ ꯆꯠꯂꯥꯎ ꯍꯤꯡꯒꯣꯜ ꯃꯔꯛ ꯆꯪꯒꯤꯅꯨꯀꯣ ꯏ ꯑꯗꯨ ꯆꯥ ꯌꯥꯔꯕꯣ ꯅꯪ ꯆꯥꯏꯗꯣ ꯃꯃꯆꯥ ꯂꯥꯛꯑꯣ ꯃꯃꯆꯥ ꯆꯥ ꯂꯥꯛꯑꯣ ꯈꯪꯉꯤꯔꯣ ꯈꯪꯒꯅꯨꯍꯦ ꯂꯥꯛꯑꯣ 머뭇자 야 라라라 너 짜기노 라오 살아 머뭇자 Hi, bye bye.